ꯍꯥꯏ ꯃꯌꯥꯝ, ꯉꯁꯤꯅ ꯑꯃꯨꯛ ꯑꯅꯧꯕ ꯚꯤꯗꯤꯑꯣ ꯑꯃ ꯄꯨꯔꯛ ꯂꯥꯛꯑꯦ꯫ ꯑꯗꯨꯗꯤ ꯉꯁꯤꯒꯤꯅ ꯀꯩꯅꯣꯅꯤ, ꯑꯩꯈꯣꯏꯒꯤ ꯁꯖꯤꯕꯨ ꯅꯣꯡꯉꯥꯜꯂꯒ ꯉꯥ ꯆꯥꯕ ꯅꯨꯃꯤꯠꯇꯣ, ꯑꯗꯨꯗꯨꯒꯤꯅꯤ꯫ ꯉꯥꯒꯤ ꯃꯊꯦꯜ ꯑꯗꯨꯝ ꯇꯧꯖꯕ ꯈꯔꯗꯣ ꯌꯦꯡꯃꯤꯟꯅꯁꯤ ꯍꯥꯏꯅ ꯃꯌꯥꯝ ꯃꯐꯝꯗ ꯄꯨꯔꯒ ꯂꯥꯛꯑꯦ꯫ ꯑꯗꯨ ꯃꯌꯥꯝ ꯚꯤꯗꯤꯑꯣꯁꯤ ꯌꯦꯡꯃꯤꯟꯅꯁꯤ꯫ ꯃꯌꯥꯝ ꯄꯨꯟꯅ, ꯏꯆꯤꯟ ꯏꯅꯥꯎ ꯄꯨꯟꯅ꯫ ꯑꯗꯨꯗꯤ ꯑꯩꯈꯣꯏꯒꯤ ꯀꯩꯅꯣ, ꯍꯥꯏꯗꯤ ꯉꯁꯤꯒꯤ ꯑꯩꯈꯣꯏ ꯁꯖꯤꯕꯨ ꯅꯣꯡꯉꯥꯜꯂꯒ ꯅꯨꯃꯤꯠꯁꯦ ꯀꯩꯅꯣ ꯆꯥꯟꯅꯗ꯭ꯔꯗꯣ, ꯑꯩꯈꯣꯏꯒꯤ ꯉꯥ ꯊꯣꯡꯕ ꯀꯩꯀꯔꯥ ꯆꯥꯅꯕꯅꯦꯕꯀꯣ, ꯃꯊꯦꯜ ꯑꯁꯤꯁꯨ ꯑꯗꯨꯝ ꯇꯧꯕꯅꯦꯕꯀꯣ꯫ ꯑꯗꯣ ꯋꯥꯔꯁꯨ ꯋꯥꯅ ꯑꯩꯅ ꯋꯥꯅ ꯋꯥꯅ ꯑꯗꯨꯝ ꯃꯊꯦꯜ ꯑꯃꯅꯤ ꯇꯧꯖꯔꯦ꯫ ꯑꯗꯣ ꯃꯌꯥꯝ ꯄꯨꯝꯅꯃꯛꯀꯤ ꯃꯐꯝꯗ ꯑꯩꯒꯤ ꯀꯩꯅꯣꯁꯦ ꯌꯦꯡꯃꯤꯟꯅꯁꯤ ꯃꯌꯥꯝ꯫ ꯑꯗꯨꯗꯤ ꯑꯗꯣ ꯃꯌꯥꯝ ꯅꯨꯡꯁꯤꯕꯤꯗꯨꯅ ꯕꯤꯟꯆꯥ ꯃꯩꯇꯩꯕꯨ ꯁꯞꯄꯣꯔꯠ ꯇꯧꯕꯤꯌꯨ, ꯂꯥꯏꯛ, ꯀꯃꯦꯟ, ꯁꯤꯌꯥꯔ ꯂꯣꯏ ꯇꯧꯕꯤꯌꯨ꯫ ꯑꯗꯒꯤ ꯑꯅꯧꯕ ꯚꯤꯌꯨꯋꯔ ꯌꯥꯎꯔꯒꯁꯨ ꯕꯤꯟꯆꯥ ꯃꯩꯇꯩꯕꯨ ꯅꯨꯡꯁꯤꯕꯤꯗꯨꯅ ꯁꯞꯄꯣꯔꯠ ꯇꯧꯁꯟꯕꯤꯌꯨ꯫ ꯃꯌꯥꯝ ꯃꯐꯝꯗ ꯍꯟꯅ ꯍꯟꯅ ꯍꯥꯏꯖꯔꯤ꯫ ꯑꯗꯨꯗꯤ ꯃꯌꯥꯝ ꯑꯩꯒꯤ ꯚꯤꯗꯤꯑꯣꯗꯣ ꯌꯦꯡꯃꯤꯟꯅꯔꯁꯤ꯫ ꯍꯧꯖꯤꯛ ꯀꯃꯥꯏ ꯀꯃꯥꯏ ꯇꯧꯕ, ꯌꯥꯝꯅ ꯁꯤꯝꯄꯜ ꯑꯣꯏꯅꯕꯨꯗꯤ ꯇꯧꯖꯕꯅꯤ, ꯌꯥꯝꯅ ꯍꯦꯟꯖꯟꯅ ꯍꯦꯟꯗꯣꯛꯅ ꯇꯧꯕꯕꯨꯗꯤ ꯅꯠꯆꯗꯦ, ꯁꯤꯝꯄꯜ ꯑꯣꯏꯅ ꯑꯗꯨꯝ ꯇꯧꯔꯦ꯫ ꯑꯗꯣ ꯌꯦꯡꯃꯤꯟꯅꯁꯤ ꯃꯌꯥꯝ ꯀꯃꯥꯏꯅ ꯇꯧꯕ꯫ ꯑꯗꯨꯗꯤ ꯌꯦꯡꯃꯤꯟꯅꯁꯤ꯫ Simple video. Hello ꯃꯌꯥꯝ, ꯉꯁꯤꯅ ꯑꯃꯨꯛ ꯁꯖꯤꯕꯨ ꯅꯣꯡꯉꯥꯟꯕꯒꯤ ꯑꯍꯥꯟꯕ ꯅꯨꯃꯤꯠ, ꯉꯥ ꯆꯥꯅꯩ ꯍꯥꯏꯕꯗꯣ, ꯉꯥ ꯆꯥꯕ ꯅꯨꯃꯤꯠꯇꯣ, ꯑꯗꯨꯒꯤꯅꯤ꯫ ꯉꯥ ꯂꯩꯔꯛꯑꯦ꯫ ꯁꯤ ꯑꯩ ꯉꯥ ꯊꯣꯡꯉꯅꯤ꯫ ꯉꯥꯁꯦ ꯌꯦꯡꯉꯨ, ꯃꯔꯨꯝꯁꯨ ꯈꯤꯇꯪ ꯈꯤꯇꯪ ꯆꯪꯗꯩ ꯇꯧꯔꯝꯃꯤꯅꯦ꯫ ꯁꯦ, ꯃꯥꯁꯦ ꯀꯩꯅꯣꯅꯦꯕꯀꯣ, ꯑꯩꯈꯣꯏꯒꯤ ꯉꯥ ꯀꯛꯑꯒ ꯌꯣꯟꯕꯗꯣ, ꯀꯛꯑꯒ ꯑꯆꯧꯕꯗꯒꯤ ꯀꯛꯄꯤꯗꯨꯅꯦꯕꯀꯣ꯫ ꯁꯦ, ꯃꯃꯩꯁꯦ ꯌꯦꯡꯉꯨ, ꯃꯃꯩꯁꯦ ꯚꯤꯗꯤꯑꯣꯗꯅꯤꯅ ꯑꯗꯨꯝ ꯌꯥꯝ ꯆꯥꯎꯗ꯭ꯔꯦ꯫ ꯑꯗꯣ ꯉꯥꯁꯦ ꯍꯧꯖꯤꯛ ꯑꯩ ꯆꯥꯝꯅ ꯈꯣꯠꯇꯅ ꯐ꯭ꯔꯥꯏ ꯇꯧꯔꯅꯤ, ꯃꯌꯥꯝ ꯌꯦꯡꯃꯤꯟꯅꯁꯤ꯫ ꯑꯗꯣ ꯖꯥꯏꯐꯜꯁꯤꯒ ꯀꯩꯅꯣꯒ, ꯑꯂꯨ ꯃꯆꯥꯒ, ꯑꯗꯒꯤ ꯁꯤ ꯂꯩꯔꯦ, ꯑꯂꯨ ꯃꯆꯥꯗꯨꯅ ꯁꯤꯒ ꯂꯩꯔꯦ꯫ ꯁꯤꯒ ꯏꯔꯣꯜꯂꯒꯦ꯫ ꯉꯁꯤꯅ ꯑꯃꯨꯛ ꯏꯔꯣꯜꯂꯒꯅꯦ ꯌꯣꯡꯆꯥꯛꯁꯨ ꯍꯥꯞꯀꯦ꯫ ꯉꯔꯥꯡꯒꯤ ꯂꯦꯝꯍꯧꯔꯦꯕꯀꯣ, ꯁꯨꯝ ꯂꯦꯝꯃꯦꯕ꯫ ꯇꯃꯥꯇꯔꯅꯦ ꯁꯤ ꯃꯆꯥꯁꯤꯒ ꯍꯥꯞꯄꯅꯤ, ꯑꯗꯒꯤ ꯖꯥꯏꯐꯜꯁꯤꯅꯦ ꯌꯣꯡꯆꯥꯛꯁꯤꯒ ꯇꯧꯔꯒ ꯏꯔꯣꯜꯂꯒꯦ ꯉꯁꯤꯅ ꯑꯃꯨꯛ꯫ ꯑꯗꯒꯤ ꯌꯦꯅꯝꯁꯤꯅ ꯕꯣꯔꯥꯁꯨ ꯈꯔ ꯍꯧꯔꯅꯤ, ꯉꯥ ꯊꯣꯡꯉꯅꯤ꯫ ꯑꯗꯨꯅꯤ ꯃꯌꯥꯝ꯫ ꯑꯗꯩ ꯁꯖꯅꯥꯁꯤꯅ ꯉꯥ ꯊꯣꯡꯕꯗ ꯈꯔ ꯊꯥꯛꯑꯒꯦ ꯁꯤꯁꯦ꯫ ꯉꯔꯥꯡꯒꯤ ꯑꯂꯦꯝꯕꯅꯦꯕꯀꯣ, ꯉꯁꯤꯗꯤ ꯈꯔ ꯄꯣꯠ ꯆꯩꯁꯦ ꯂꯦꯝꯍꯜꯂꯔꯣꯏꯒꯦ꯫ ꯑꯗꯨꯅ ꯉꯁꯤ ꯂꯣꯏꯁꯤꯜꯂꯒꯦ ꯉꯔꯥꯡꯒꯤ ꯑꯂꯦꯝꯕꯁꯤꯡꯁꯤꯁꯨ꯫ ꯁꯣꯝꯗꯁꯨ ꯉꯥ ꯉꯧꯔꯤ꯫ ꯁꯤꯗꯅ ꯉꯥ ꯉꯧꯔꯤ, ꯑꯗꯨꯒ ꯁꯤꯗꯅ ꯉꯥ ꯉꯧꯕꯁꯦ ꯐꯩꯕꯣꯛ ꯑꯃ ꯉꯧꯁꯜꯂꯛꯑꯦ, ꯂꯣꯏꯗꯣꯔꯦ꯫ ꯑꯗꯒꯤ ꯁꯤꯗꯒꯤ ꯉꯥ ꯀꯩꯅꯣꯁꯦ, ꯉꯥꯒꯤ ꯃꯀꯨ ꯈꯔ ꯌꯥꯎꯔꯛꯄꯁꯦ, ꯊꯥꯎ ꯈꯔ ꯌꯥꯎꯔꯛꯄꯁꯦ, ꯑꯁꯤꯅ ꯑꯃꯨꯛ ꯉꯧꯔꯅꯤ꯫ ꯏꯔꯣꯟꯕ ꯐꯨꯠꯂꯤ꯫ ꯏꯔꯣꯟꯕꯁꯦ ꯁꯨꯃꯥꯏꯅ ꯑꯗꯨꯝ ꯐꯨꯠꯂꯦ꯫ ꯁꯤꯗꯤ ꯀꯥꯝꯃꯔꯣꯏ ꯁꯤꯁꯦ꯫ ꯁꯨꯃꯥꯏꯅ ꯐꯨꯠꯂꯤꯅꯤ꯫ ꯁꯤꯅꯤ꯫ ꯀꯥꯡꯉꯧꯒꯤꯅꯦ, ꯀꯥꯔꯣꯟ ꯑꯈꯥꯕꯤꯒ ꯌꯣꯡꯆꯥꯛꯀ ꯑꯂꯨ ꯃꯆꯥꯒ ꯕꯤꯟꯁꯀ ꯀꯩꯅꯣ ꯇꯧꯔꯦ, ꯁꯦꯝꯃꯦ꯫ ꯁꯤꯗ ꯑꯂꯨ ꯁꯦꯝꯃꯦ꯫ ꯍꯧꯖꯤꯛ ꯁꯖꯅꯥ ꯑꯃꯨꯛ ꯁꯦꯝꯃꯅꯤ, ꯑꯗꯨꯒ ꯇꯃꯥꯇꯔ ꯁꯦꯝꯃꯅꯤ꯫ ꯑꯗꯨꯅꯤ꯫ ꯑꯗꯨ ꯃꯊꯪ ꯃꯊꯪ ꯌꯦꯡꯁꯤ ꯃꯌꯥꯝ꯫ ꯊꯣꯡꯉꯦ, ꯁꯤꯗ ꯂꯩꯔꯦ꯫ ꯉꯥ ꯊꯣꯡꯕ ꯁꯤꯗ ꯂꯩꯔꯦ ꯃꯌꯥꯝ꯫ ꯉꯥ ꯑꯈꯥꯕ ꯉꯧꯕ꯫ ꯃꯣꯏꯁꯤꯗ ꯍꯧꯒꯦꯅ ꯇꯧꯔꯤ, ꯌꯦꯡꯃꯤꯟꯅꯁꯤ꯫ ꯃꯌꯥꯝ ꯕꯣꯔꯥ ꯁꯤꯗ ꯂꯩꯔꯦ꯫ ꯕꯣꯔꯥ ꯍꯧꯔꯦ꯫ ꯋꯥꯕꯅꯁꯨ ꯂꯣꯏꯔꯦ꯫ ꯑꯩꯁꯦ ꯀꯣꯏꯆꯦꯟ ꯀꯣꯏꯆꯦꯟ ꯆꯦꯟꯕꯒꯤꯀꯣ꯫ ꯀꯩꯅꯣ ꯇꯧꯕꯒꯤ ꯁꯤꯗ ꯀꯥꯡꯉꯧꯁꯦ ꯂꯣꯏꯁꯤꯜꯂꯛꯑꯦ꯫ ꯀꯥꯡꯉꯧꯁꯦ ꯃꯨꯊꯠꯄ ꯌꯥꯔꯅꯤ꯫ ꯗꯨꯀꯥꯟ ꯑꯃꯨꯛ ꯍꯥꯡꯉꯨꯕꯅꯤꯅꯅꯦ, ꯍꯜꯂꯛꯑꯒ ꯑꯃꯨꯛꯀ ꯑꯃꯨꯛ ꯃꯊꯦꯜꯁꯦ ꯍꯣꯠꯅꯕꯗ ꯋꯥꯕꯅ ꯁꯤꯔꯦ ꯑꯩꯁꯦ꯫ ꯕꯣꯔꯥꯅ ꯁꯤꯗ ꯂꯩꯔꯦ꯫ ꯈꯔ ꯑꯃꯨꯛ ꯍꯧꯒꯗꯕ ꯂꯩꯔꯤ꯫ ꯍꯧꯔꯒ ꯑꯃꯨꯛ ꯂꯣꯏꯔꯒ ꯌꯦꯡꯃꯤꯟꯅꯔꯁꯤ꯫ ꯉꯥ ꯊꯣꯡꯕꯅ ꯁꯤꯗ ꯂꯩꯔꯦ꯫ ꯃꯌꯥꯝ ꯉꯥ ꯊꯣꯡꯕꯁꯦ ꯍꯥꯎꯒꯗ꯭ꯔꯥ ꯌꯦꯡꯕꯤꯔꯣ꯫ ꯉꯥ ꯊꯣꯡꯕ ꯁꯤꯗ ꯂꯩꯔꯦ꯫ ꯅꯄꯥꯏ ꯄꯨꯈꯝꯁꯦ ꯄꯨꯈ꯭ꯔꯣ꯫ ꯌꯣꯡꯆꯥꯛ, ꯑꯥꯂꯨ, ꯇꯃꯥꯇꯔ ꯏꯔꯣꯟꯕꯗꯨꯅ ꯁꯤꯗ ꯂꯩꯔꯦ꯫ ꯇꯨꯔꯩꯄꯥꯟ ꯏꯔꯣꯟꯕꯗꯨꯅꯦ꯫ ꯃꯌꯥꯝ ꯁꯤ ꯃꯊꯦꯜꯁꯦ ꯇꯧꯕꯁꯨ ꯋꯥꯏꯀꯣ꯫ ꯃꯌꯥꯝ ꯁꯤꯒ ꯂꯩꯔꯦ ꯉꯁꯤꯒꯤ ꯃꯊꯦꯜ꯫ ꯌꯥꯝ ꯋꯥ ꯋꯥꯅ ꯇꯧꯈ꯭ꯔꯦ ꯉꯁꯤ꯫ ꯁꯤꯁꯤꯅ ꯑꯩꯈꯣꯏ ꯊꯪꯅꯕ ꯏꯆꯦꯅ ꯄꯤꯔꯛꯄ ꯏꯔꯣꯟꯕꯅꯦ, ꯄꯨꯂꯩꯒ ꯌꯣꯡꯆꯥꯛꯀ ꯏꯔꯣꯟꯕꯀꯣ꯫ ꯁꯤꯅ ꯑꯩꯈꯣꯏ ꯉꯥ ꯊꯣꯡꯕꯗꯣ ꯂꯩꯔꯦ꯫ ꯁꯤꯒ ꯊꯕꯤ ꯂꯩꯔꯦ꯫ ꯑꯁꯤꯅ ꯑꯩꯈꯣꯏꯒꯤ ꯉꯥ ꯑꯈꯥꯕ ꯉꯧꯕ ꯂꯩꯔꯦ꯫ ꯑꯁꯤꯅꯅꯦ ꯖꯥꯏꯄꯥꯜꯒ ꯑꯂꯨ, ꯌꯣꯡꯆꯥꯛ, ꯇꯃꯥꯇꯔ ꯏꯔꯣꯟꯕ꯫ ꯑꯁꯤꯒꯤ ꯁꯤꯒꯤꯅ ꯕꯣꯔꯥꯗꯣ ꯂꯩꯔꯦ꯫ ꯑꯗ ꯁꯤꯗꯅ ꯑꯩꯈꯣꯏ ꯏꯆꯦꯁꯦ ꯊꯪꯅꯕꯁꯤꯅ ꯄꯤꯔꯛꯄꯅꯦ, ꯏꯂꯤꯁꯥ ꯊꯣꯡꯕ ꯂꯩꯔꯦ ꯁꯤꯗ꯫ ꯏꯂꯤꯁꯥ ꯊꯣꯡꯕ, ꯏꯂꯤꯁꯥ ꯊꯣꯡꯕꯅꯦ ꯑꯗꯨ꯫ ꯑꯗꯒꯤ ꯁꯤꯅꯅꯦ, ꯏꯆꯦꯅ ꯀꯥꯔꯣꯟ ꯑꯈꯥꯕꯤ ꯉꯧꯕ, ꯆꯅꯥ ꯉꯧꯕ ꯄꯤꯔꯛꯑꯦ꯫ ꯑꯗꯨꯅꯤ ꯃꯌꯥꯝ, ꯉꯁꯤꯒꯤ ꯃꯊꯦꯜꯁꯦ ꯌꯦꯡꯉꯣ, ꯃꯊꯦꯜꯁꯦ ꯍꯥꯎꯒꯗ꯭ꯔꯥ? ꯑꯩꯅ ꯌꯥꯝ ꯋꯥꯅꯁꯨ ꯊꯣꯡꯉꯦ ꯃꯌꯥꯝ꯫ ꯁꯤ ꯂꯩꯔꯦ, ꯉꯁꯤ ꯆꯥꯔꯅꯤ ꯑꯁꯤ ꯍꯧꯖꯤꯛ꯫ ꯑꯗꯨ ꯃꯌꯥꯝ ꯑꯩ ꯆꯥꯕꯗꯤ ꯎꯠꯆꯔꯔꯣꯏꯒꯦ, ꯕ꯭ꯂꯣꯛꯅꯤꯅ ꯎꯠꯇ꯭ꯔꯦ꯫ ꯑꯩ ꯋꯥꯁꯨ ꯋꯥꯔꯦ ꯆꯥꯕ ꯎꯠꯀꯗꯗꯣ꯫ ꯑꯗꯨꯅꯤ ꯉꯁꯤꯒꯤ ꯀꯩ ꯍꯥꯏꯒꯦ, ꯁꯖꯤꯕꯨ ꯅꯣꯡꯉꯥꯟꯕꯒꯤ ꯆꯥꯛ ꯏꯟꯖꯥꯡ, ꯁꯖꯤꯕꯨ ꯅꯣꯡꯉꯥꯟꯕꯒꯤ ꯑꯩꯈꯣꯏ ꯉꯥ ꯆꯥꯕ ꯅꯨꯃꯤꯠꯇꯨꯅꯦꯕꯀꯣ, ꯑꯗꯨꯗꯨꯅꯤ꯫ ꯁꯤꯅꯤ꯫